ꯀꯨꯀꯤ ꯂꯥꯜꯍꯧꯂꯨꯞꯁꯤꯡꯒ ꯏꯟꯗꯤꯌꯥꯒ ꯂꯩꯅꯔꯤꯕꯁꯨ ꯂꯧꯊꯣꯛꯄꯤꯌꯨ ꯍꯥꯏꯗꯨꯅ ꯃꯍꯦꯁꯣꯔ ꯊꯧꯅꯥꯎꯖꯝꯅ ꯉꯁꯤꯁꯨ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤ ꯑꯖꯌ ꯀꯨꯃꯥꯔ ꯚꯜꯂꯥ ꯎꯅꯗꯨꯅ ꯇꯛꯁꯤꯟꯈ꯭ꯔꯦ꯫ ꯅ꯭ꯌꯨ ꯗꯦꯜꯂꯤꯗ ꯂꯩꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤꯒꯤ ꯑꯣꯐꯤꯁꯇ ꯉꯁꯤ ꯃꯍꯦꯁꯣꯔ ꯃꯁꯥ ꯆꯠꯇꯨꯅ ꯎꯅꯔꯨꯕ ꯑꯗꯨꯒꯤ ꯃꯇꯥꯡꯗ ꯊꯥꯗꯣꯔꯛꯄ ꯚꯤꯗꯤꯑꯣ ꯔꯤꯂꯤꯖ ꯑꯃꯗ ꯃꯍꯦꯁꯣꯔꯅ ꯍꯥꯏ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯁꯨꯗ ꯂꯩꯕ ꯀꯨꯀꯤ ꯃꯤꯂꯤꯇꯦꯟꯠꯁꯤꯡꯅ ꯃꯅꯤꯄꯨꯔ ꯑꯃꯗꯤ ꯌꯦꯜꯍꯧꯃꯤꯁꯤꯡ ꯃꯨꯊꯠꯅꯕ ꯍꯣꯠꯅꯔꯦ꯫ ꯁꯨꯗ ꯂꯩꯕ ꯀꯨꯀꯤ ꯃꯤꯂꯤꯇꯦꯟꯠꯁꯤꯡꯅ ꯒ꯭ꯔꯥꯎꯟ ꯔꯨꯜꯁ ꯉꯥꯛꯇꯕ ꯑꯃꯗꯤ ꯗꯤꯖꯤꯒꯅꯦꯇꯦꯗ ꯀꯦꯝꯞꯁꯤꯡꯗ ꯂꯩꯇ꯭ꯔꯦ ꯍꯥꯏꯕꯁꯤ ꯂꯩꯉꯥꯛꯁꯨ ꯈꯪꯂꯕ ꯋꯥꯐꯝꯅꯤ꯫ ꯏꯔꯥꯡ ꯑꯁꯤꯗ ꯁꯨꯗ ꯂꯩꯕ ꯀꯨꯀꯤ ꯃꯤꯂꯤꯇꯦꯟꯠꯁꯤꯡꯅ ꯆꯠꯊꯈꯤꯕ ꯃꯤꯍꯥꯠ ꯃꯤꯄꯨꯟꯁꯤꯡ ꯌꯥꯎꯕ ꯃꯦꯃꯣꯔꯦꯟꯗꯝ ꯑꯃꯁꯨ ꯄꯤꯁꯤꯟꯈꯤ꯫ ꯉꯁꯤ ꯄꯤꯁꯤꯟꯈꯤꯕ ꯃꯦꯃꯣꯔꯦꯟꯗꯝ ꯑꯗꯨꯗ ꯀꯨꯀꯤꯁꯤꯡꯅ ꯃꯅꯤꯄꯨꯔꯗ ꯃꯇꯝ ꯀꯌꯥꯒꯤ ꯃꯃꯥꯡꯗꯒꯤ ꯆꯠꯊꯗꯨꯅ ꯂꯥꯛꯂꯕ ꯍꯦꯔꯤꯗꯤꯇꯔꯤ ꯆꯤꯐꯇꯦꯟꯁꯤꯞꯀꯤ ꯃꯇꯥꯡꯗꯁꯨ ꯆꯞ ꯆꯥꯅ ꯄꯟꯗꯨꯅ ꯃꯇꯝꯒ ꯆꯨꯅꯗꯕ ꯂꯣ ꯑꯃꯗꯤ ꯃꯗꯨꯕꯨ ꯂꯧꯊꯣꯛꯅꯕ ꯁꯦꯝꯈꯤꯕ ꯑꯦꯛꯅ ꯉꯁꯤ ꯐꯥꯎꯕ ꯆꯂꯥꯏꯗꯅ ꯂꯩꯔꯤꯕ ꯑꯁꯤꯒꯤ ꯃꯇꯥꯡꯗꯁꯨ ꯄꯜꯂꯤ꯫ ꯄꯨꯝꯅꯃꯛ ꯑꯁꯤꯒꯤ ꯃꯇꯥꯡꯗ ꯂꯩꯉꯥꯛꯅ ꯀꯨꯞꯅ ꯈꯟꯅꯔꯤ ꯍꯥꯏꯕ ꯋꯥꯐꯝꯁꯨ ꯍꯣꯝ ꯁꯦꯀ꯭ꯔꯦꯇꯔꯤ ꯃꯁꯥꯃꯛꯅ ꯐꯣꯡꯗꯣꯔꯛꯏ ꯍꯥꯏꯅ ꯃꯍꯥꯛꯅ ꯐꯣꯡꯗꯣꯛꯈꯤ꯫ ꯗꯤꯇꯦꯜꯁꯁꯤꯗ ꯁꯨꯁꯤꯅ ꯀꯩꯗꯧꯔꯤ, ꯑꯗꯩ ꯃꯤꯆꯝ ꯄ꯭ꯔꯖꯥ ꯀꯅꯥꯅꯣ ꯍꯥꯠꯂꯤꯕꯁꯦ, ꯑꯉꯥꯡꯁꯤꯡ ꯀꯌꯥ ꯍꯥꯠꯈ꯭ꯔꯦ, ꯑꯗꯒꯤ ꯂꯩꯔꯤꯕ ꯃꯤꯆꯝ ꯄ꯭ꯔꯖꯥ ꯃꯌꯥꯝ ꯑꯃ ꯁꯨꯗ ꯂꯩꯔꯤꯕ ꯃꯤꯂꯤꯇꯦꯟꯠꯁꯤꯡꯁꯤꯅ ꯁꯥꯗꯒꯤ ꯍꯦꯟꯅ ꯇꯝꯊꯤꯅ ꯇꯧꯔꯀꯥꯟꯗ ꯃꯤꯆꯝ ꯄ꯭ꯔꯖꯥ ꯃꯌꯥꯝ ꯑꯃ ꯍꯥꯠꯈ꯭ꯔꯕꯅꯤ ꯍꯥꯏꯕꯒꯤ ꯔꯤꯄꯣꯔꯠ ꯑꯃ ꯄꯤꯖꯔꯝꯃꯦ꯫ ꯌꯥꯝ ꯊꯦꯡꯊꯕꯤꯔꯅꯨ, ꯃꯅꯤꯄꯨꯔ ꯀꯟꯁꯦ ꯍꯥꯏꯔꯒꯗꯤ, ꯏꯟꯗꯤꯌꯥ ꯀꯟꯁꯦ ꯍꯥꯏꯔꯒꯗꯤ ꯁꯨꯁꯦ ꯂꯧꯊꯣꯛꯄꯤꯔꯣ ꯍꯥꯏꯖꯔꯝꯃꯦ꯫ ꯑꯗꯨꯒ ꯁꯨꯒꯤ ꯁꯥꯏꯟ ꯇꯧꯅꯔꯤꯁꯤꯗꯤ ꯀꯨꯀꯤꯒꯤ ꯈꯨꯠꯂꯥꯏ ꯄꯥꯏꯕ ꯀꯥꯡꯕꯨ 25ꯅꯤ꯫ ꯑꯗꯨꯒꯤ ꯃꯊꯛꯇ 45 ꯃꯊꯛ ꯂꯩꯔꯤꯕ ꯑꯩꯈꯣꯏꯒꯤ ꯀꯨꯀꯤ ꯈꯨꯠꯂꯥꯏ ꯄꯥꯏꯕꯁꯤꯡꯁꯦ ꯀꯔꯤꯗꯒꯤ ꯂꯥꯛꯄꯅꯣ ꯍꯥꯏꯕ ꯃꯇꯝꯗ, ꯑꯩꯈꯣꯏꯒꯤ ꯍꯦꯔꯤꯗꯤꯇꯔꯤ ꯆꯤꯐꯇꯦꯟꯁꯤꯞ, ꯑꯩꯈꯣꯏ ꯀꯨꯀꯤꯒꯤ ꯖꯒꯥꯁꯤꯡꯁꯤꯗ ꯅꯤꯡꯊꯧꯁꯤꯡꯁꯤꯅ ꯇꯧꯅꯤꯡ ꯀꯨꯁꯤ ꯇꯧꯕ ꯑꯃ ꯌꯥꯎꯔꯤꯕꯁꯦ, ꯁꯤ ꯗꯦꯃꯣꯀ꯭ꯔꯦꯁꯤ ꯆꯠꯄ ꯂꯩꯕꯥꯛꯇ ꯁꯤ ꯇꯧꯐꯝ ꯊꯣꯛꯇꯦ꯫ ꯑꯗꯨꯅ ꯆꯍꯤ 57 ꯃꯃꯥꯡꯗ ꯄꯥꯁ ꯇꯧꯈꯤꯕ Manipur Hill Areas Acquisition of the Chief Rights Act 1967 ꯑꯦꯛꯁꯦ pass ꯇꯧꯈꯤꯕꯁꯦ ꯃꯅꯤꯄꯨꯔꯗ ꯍꯧꯖꯤꯛꯐꯥꯎ ꯃꯄꯨꯡ ꯐꯥꯅ ꯆꯠꯅꯗ꯭ꯔꯤ꯫ ꯑꯗꯨꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯥꯏꯠꯇꯒꯤꯁꯨ ꯁꯤꯒꯤ ꯑꯦꯛꯁꯦ ꯃꯄꯨꯡ ꯐꯥꯅ ꯆꯠꯅꯅꯕ ꯇꯛꯁꯤꯟꯕꯤꯌꯨ ꯍꯥꯏꯕꯁꯨ ꯍꯥꯏꯖꯔꯝꯃꯦ꯫ ꯃꯅꯤꯄꯨꯔꯗ ꯄꯤꯁ ꯂꯥꯛꯁꯦ ꯍꯥꯏꯔꯒꯗꯤ ꯃꯅꯤꯄꯨꯔꯗ ꯄꯤꯁ, ꯄꯤꯁ ꯂꯥꯎꯕꯅ ꯄꯤꯁ ꯂꯥꯛꯄ ꯌꯥꯔꯣꯏ ꯁꯥꯔ, ꯈꯤꯇꯪ ꯑꯦꯛꯁꯟ ꯍꯦꯟꯅ ꯂꯧꯈꯠꯂꯛꯄ ꯃꯊꯧ ꯇꯥꯏ, ꯑꯦꯛꯁꯟ ꯌꯥꯎꯗ꯭ꯔꯒꯗꯤ ꯄꯤꯁ ꯂꯥꯛꯄ ꯉꯝꯃꯣꯏ ꯍꯥꯏꯕꯗꯨ ꯍꯥꯏꯖꯔꯝꯃꯤ꯫